phone. My phone is dead. Please help me. Manipur ꯈꯪꯗꯕ꯭ꯔꯥ? What is Manipur? Meiteilon ꯈꯪꯗꯕ꯭ꯔꯣꯕ? Sorry. ꯑꯣ, ꯃꯩꯇꯩꯂꯣꯟ ꯈꯪꯉꯦ꯫ ꯃꯩꯇꯩꯂꯣꯟ ꯈꯪꯉꯗꯤ ꯃꯩꯇꯩꯂꯣꯟꯗ ꯉꯥꯡꯅꯕ ꯇꯧꯁꯤꯅꯦ꯫ ꯑꯣ, ꯌꯥꯏꯌꯦ꯫ ꯑꯗꯣ ꯑꯩ ꯀꯣꯜ ꯑꯃ ꯇꯧꯖꯒꯦ꯫ ꯑꯩꯒꯤ ꯕꯦꯕꯤꯅ ꯑꯩꯕꯨ ꯈꯧꯔꯥꯡꯅ ꯉꯥꯏꯗꯨꯅ ꯂꯩꯔꯝꯃꯅꯤ꯫ ꯑꯩ ꯐꯣꯟ ꯌꯥꯈꯤꯗ꯭ꯔꯦ꯫ ꯅꯪꯁꯨ ꯃꯩꯇꯩ ꯃꯆꯥꯅꯤ, ꯑꯩꯁꯨ ꯃꯩꯇꯩ ꯃꯆꯥꯅꯤ꯫ ꯀꯣꯜꯗꯨꯕꯨꯗꯤ ꯇꯧꯕꯤꯒꯦ꯫ ꯂꯣꯟꯌꯥꯟꯁꯦ ꯀꯌꯥ ꯁꯤꯖꯤꯟꯅꯒꯨꯝꯁꯤꯅꯦ ꯑꯩꯈꯣꯏ꯫ ꯏꯪꯂꯤꯁꯀꯤ ꯑꯣꯏꯕ ꯋꯥꯍꯩ ꯋꯥꯇꯥꯁꯦ ꯁꯤꯖꯤꯟꯅꯕꯩ ꯃꯍꯨꯠꯇ ꯑꯩꯈꯣꯏꯒꯤ ꯏꯃꯥ ꯂꯣꯟ ꯑꯣꯏꯕ, ꯏꯃꯥ ꯂꯩꯕꯥꯛꯀꯤ ꯊꯝꯕꯤꯔꯝꯃꯤꯕ, ꯏꯄꯥ ꯏꯄꯨꯅ ꯊꯝꯕꯤꯔꯝꯃꯤꯕ ꯂꯣꯟꯁꯦ ꯁꯤꯖꯤꯟꯅꯅꯕ ꯍꯣꯠꯅꯁꯤꯅꯦ꯫ ꯑꯧ, ꯌꯥꯏ꯫ ꯑꯩꯁꯨ ꯃꯄꯥꯟꯂꯣꯝꯗ ꯂꯥꯏꯔꯤꯛ ꯐꯖꯅ ꯇꯝꯃꯝꯃꯤ, ꯑꯗꯨꯕꯨ ꯂꯣꯟꯌꯥꯟꯁꯦ ꯄꯥꯝꯗꯕꯩꯗꯃꯛꯇ ꯇꯣꯛꯊꯣꯛꯑꯒ ꯁ꯭ꯋꯥꯏꯗ ꯂꯩꯔꯤꯁꯤꯅꯤꯀꯣ꯫ ꯑꯗꯨ ꯃꯇꯨꯡꯗꯗꯤ ꯂꯣꯟꯌꯥꯟꯁꯦ ꯁꯤꯖꯤꯟꯅꯒꯨꯝꯁꯦ꯫ ꯅꯪꯁꯨ ꯃꯩꯇꯩ ꯃꯆꯥꯅꯤ, ꯑꯩꯁꯨ ꯃꯩꯇꯩ ꯃꯆꯥꯅꯤ꯫ ꯅꯝꯕꯔꯗꯣ ꯍꯥꯏꯔꯛꯑꯣ꯫ 9610꯫ 9610꯫ ꯏꯪꯂꯤꯁꯇ ꯍꯥꯏꯔꯣ꯫